ꯂꯣꯏꯅꯃꯛ ꯌꯥꯝꯅ ꯐꯕ ꯃꯤ ꯉꯥꯛꯇ ꯑꯣꯏꯕꯅꯤꯅ, ꯃꯅꯤꯄꯨꯔꯒꯤ ꯑꯣꯏꯕ ꯐꯖꯕ ꯀꯜꯆꯔ ꯑꯗꯒꯤ ꯑꯩꯈꯣꯏꯒꯤ ꯇ꯭ꯔꯦꯗꯤꯁꯟ ꯃꯌꯥꯝꯁꯦ ꯎꯠꯄꯒꯤ ꯇꯥꯟꯖꯥꯗꯣ ꯑꯗꯨ ꯐꯪꯕꯁꯦ ꯌꯥꯝ ꯅꯨꯡꯉꯥꯏ꯫ ꯑꯦꯟ ꯑꯩ ꯀꯞꯄꯗ ꯇꯞꯇꯥꯏ ꯀꯞꯊꯣꯛꯈ꯭ꯔꯦ꯫ But we're looking forward to the finale. ꯑꯗꯨꯒ ꯃꯅꯤꯄꯨꯔꯒꯤ ꯃꯤ ꯂꯣꯏꯅꯃꯛ ꯆꯪꯉꯦ ꯍꯥꯏꯅ ꯑꯗꯨꯝ ꯍꯥꯏꯕꯗꯣ ꯑꯩꯅ, ꯍꯥꯏꯗꯤ, not just me, not just the government ꯀꯣ, ꯃꯤ ꯂꯣꯏꯅꯃꯛ ꯆꯪꯉꯦ to welcome them, and I'm so happy that everyone came to welcome everyone, and the girls are very happy. I can see it in their faces. Contestant 30ꯒ ꯊꯦꯡꯅꯔꯛꯄ ꯀꯥꯟꯗ ꯀꯩꯁꯨ, "ꯑꯦ, ꯅꯪꯗꯤ ꯁꯤꯗ ꯋꯥꯠꯂꯤ, ꯁꯤꯗ ꯋꯥꯠꯂꯤ" ꯍꯥꯏꯕꯒꯤ ꯀꯩꯝꯇ ꯊꯦꯡꯅꯖꯔꯛꯇꯦ ꯍꯥꯏꯇꯥꯔꯦ꯫ ꯑꯗꯣ what we can work on ꯍꯥꯏꯇꯥꯔꯒꯗꯤ ꯑꯩꯈꯣꯏꯒꯤ, ꯑꯩꯒꯤ ꯇꯨꯡꯗ ꯍꯧꯔꯛꯂꯤꯕ ꯏꯅꯥꯎꯁꯤꯡ, ꯏꯆꯜꯁꯤꯡꯒꯤꯗꯃꯛꯇꯗꯤ ꯀꯝꯃ꯭ꯌꯨꯅꯤꯀꯦꯁꯟ ꯁ꯭ꯀꯤꯜꯗ ꯋꯔꯛ ꯇꯧꯕ ꯌꯥꯏ, ꯄꯔꯁꯅꯦꯂꯤꯇꯤ ꯗꯤꯕꯦꯂꯞꯃꯦꯟꯇ ꯋꯔꯛ ꯇꯧꯕ ꯌꯥꯏ, ꯑꯗꯨꯒ ꯖꯁ ꯕꯤꯡ ꯌꯣꯔꯁꯦꯜꯐ ꯍꯥꯏꯕꯗꯣ ꯑꯃ, ꯃꯤ ꯃꯃꯥꯡꯗ ꯆꯠꯂꯒ ꯑꯇꯣꯞꯄ ꯁꯛꯇꯝ ꯑꯃ ꯎꯠꯄ ꯅꯠꯇꯕ, ꯏꯁꯥꯒꯤ ꯑꯁꯦꯡꯕ ꯁꯛꯇꯝ ꯎꯠꯄꯗꯣ, ꯑꯗꯨꯗꯣ ꯌꯥꯝ ꯏꯝꯄꯣꯔꯇꯦꯟ ꯑꯣꯏ ꯍꯥꯏꯅ ꯂꯔꯟ ꯇꯧꯔꯛꯑꯦ꯫ And I think that's something we can work on.